ꯅꯥꯒꯥꯂꯦꯟ ꯕꯣꯔꯗꯔꯗꯒꯤ ꯌꯥꯝꯅ ꯅꯛꯅ ꯂꯩꯕ ꯃ꯭ꯌꯥꯟꯃꯥꯔꯒꯤ ꯄꯥꯀꯥꯟ ꯔꯤꯖꯟꯗ KIAꯒꯤ ꯔꯤꯀ꯭ꯔꯨꯠꯃꯦꯟꯠ ꯇꯧꯔꯦ ꯍꯥꯏꯕ ꯁꯣꯔꯁ ꯐꯪꯕꯗꯒꯤ ꯃꯤꯂꯤꯇꯔꯤ ꯑꯦꯂꯥꯏꯠ ꯐꯣꯔꯁꯀ ꯈꯨꯠ ꯊꯣꯛꯅꯕꯗ KIA PDF ꯑꯅꯤ ꯁꯤꯔꯦ ꯍꯥꯏꯔꯤ꯫ ꯂꯣꯏꯅ ꯂꯣꯏꯅꯅ ꯈꯨꯠꯂꯥꯏ ꯀꯌꯥ ꯐꯥꯒꯠꯈ꯭ꯔꯦ ꯍꯥꯏꯔꯤ꯫ ꯃꯦꯘꯥꯂꯌꯥ ꯋꯦꯁ ꯈꯥꯁꯤ ꯍꯤꯜꯁꯀꯤ ꯃꯦꯖꯔ ꯑꯣꯄꯔꯦꯁꯟ ꯑꯃꯗ ꯂꯣꯀꯦꯜꯒꯤ ꯃꯤꯌꯥꯝꯁꯤꯡꯒ BSFꯀ ꯈꯨꯠꯁꯝꯅꯗꯨꯅ ꯕꯪꯒ꯭ꯂꯥꯗꯦꯁꯤ ꯏꯜꯂꯤꯒꯦꯜ ꯏꯃꯤꯒ꯭ꯔꯦꯟꯠ ꯀꯌꯥ ꯐꯥꯅꯕꯒꯤꯗꯃꯛ ꯀ꯭ꯔꯦꯛꯗꯥꯎꯟ ꯇꯧꯈ꯭ꯔꯦ꯫ ꯗꯦꯜꯂꯤꯗ ꯆꯪꯈꯤꯕꯁꯤꯡ ꯃꯊꯪ ꯃꯊꯪ ꯊꯣꯛꯅꯔꯛꯀꯗꯧꯔꯦ꯫ ꯑꯅꯧꯕ ꯂꯩꯉꯥꯛꯀꯤ ꯃꯪꯂꯥꯟꯗ ꯆꯠꯈꯤꯕꯁꯤꯡ ꯁꯝꯕꯤꯠ ꯄꯇ꯭ꯔꯗꯒꯤ ꯍꯦꯟꯅ ꯎꯅꯕ ꯐꯪꯗ꯭ꯔꯤ꯫ ꯁꯝꯕꯤꯠ ꯄꯇ꯭ꯔꯅ JP ꯅꯗꯥ, ꯍꯣꯝ ꯃꯤꯅꯤꯁꯇꯔ ꯑꯃꯁꯨꯡ ꯄ꯭ꯔꯥꯏꯝ ꯃꯤꯅꯤꯁꯇꯔ ꯎꯅꯅꯕꯒꯤ ꯑꯦꯄꯣꯏꯟꯠꯃꯦꯟꯠ ꯂꯧꯕ ꯉꯝꯂꯣꯏ ꯍꯥꯏꯔꯛꯂꯦ ꯍꯥꯏꯔꯤ꯫ ꯀꯨꯝꯖꯥ 2022ꯗꯒꯤ ꯂꯤꯡꯂꯛꯈꯤꯕ ꯃꯅꯤꯄꯨꯔ ꯂꯩꯉꯥꯛꯄꯨ ꯍꯣꯝ ꯃꯤꯅꯤꯁꯇꯔ ꯑꯃꯤꯠ ꯁꯥꯍꯅ ꯐꯦꯕ꯭ꯔꯨꯋꯥꯔꯤ 9, 2025ꯗ ꯔꯤꯖꯥꯏꯟ ꯇꯧꯍꯜꯂꯕ ꯃꯇꯨꯡꯗ, ꯊꯥ ꯑꯗꯨꯒꯤ 13ꯗꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯕꯨ ꯁꯁꯄꯦꯟꯗꯦꯗ ꯑꯦꯅꯤꯃꯦꯁꯟꯗ ꯊꯝꯂꯒ ꯄ꯭ꯔꯁꯤꯗꯦꯟꯠꯁ ꯔꯨꯜ ꯆꯂꯥꯏꯔꯛꯄ ꯊꯦꯡꯈꯥꯡ ꯑꯅꯤ ꯁꯨꯔꯛꯄꯗꯒꯤ ꯁ꯭ꯇꯦꯠ ꯑꯁꯤꯗ ꯃꯤꯌꯥꯝꯒꯤ ꯃꯤꯍꯨꯠꯁꯤꯡꯒꯤ ꯑꯅꯧꯕ ꯂꯩꯉꯥꯛ ꯑꯃ ꯁꯦꯝꯍꯟꯅꯕꯒꯤꯗꯃꯛꯇ ꯑꯔꯣꯏꯕ ꯑꯣꯏꯅ ꯁꯦꯟꯇꯔꯒꯤ ꯂꯨꯆꯤꯡꯕꯁꯤꯡ ꯎꯅꯗꯨꯅ ꯇꯛꯁꯤꯜꯂꯨꯒꯅꯤ ꯍꯥꯏꯔꯝꯂꯒ ꯆꯠꯈꯤꯕꯁꯤꯡꯒꯤ ꯃꯔꯛꯇ ꯅꯤꯡꯕ ꯀꯥꯏꯕ ꯌꯥꯎꯔꯦ ꯍꯥꯏꯔꯤ꯫ ꯅꯨꯃꯤꯠ 4-5ꯅꯤꯒꯤ ꯃꯃꯥꯡꯗꯒꯤ ꯃꯅꯤꯄꯨꯔꯗ ꯑꯅꯧꯕ ꯂꯩꯉꯥꯛ ꯑꯃ ꯂꯩꯍꯟꯅꯕꯒꯤꯗꯃꯛ ꯗꯦꯜꯂꯤꯗ ꯂꯩꯔꯛꯈꯤꯕ MLAꯁꯤꯡꯒꯤ ꯑꯣꯏꯕ ꯃꯤꯐꯝ ꯑꯃ ꯉꯔꯥꯡ ꯗꯦꯜꯂꯤꯗ ꯄꯥꯡꯊꯣꯛꯈ꯭ꯔꯦ꯫ ꯃꯤꯐꯝ ꯑꯗꯨꯗ MLAꯁꯤꯡꯅ ꯑꯅꯧꯕ ꯂꯩꯉꯥꯛ ꯑꯃ ꯂꯩꯍꯟꯕꯒꯤ ꯃꯇꯥꯡꯗ ꯍꯛꯊꯦꯡꯅꯅ ꯐꯣꯡꯗꯣꯛꯅꯕ BJPꯒꯤ ꯅꯦꯁꯅꯦꯜ ꯄ꯭ꯔꯁꯤꯗꯦꯟꯠ JP ꯅꯗꯥ ꯌꯥꯎꯅ ꯍꯣꯝ ꯃꯤꯅꯤꯁꯇꯔ ꯑꯃꯤꯠ ꯁꯥꯍ ꯑꯃꯁꯨꯡ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯐꯥꯎꯕ ꯎꯅꯅꯕꯒꯤ ꯑꯦꯄꯣꯏꯟꯠꯃꯦꯟꯠ ꯂꯧꯅꯕ ꯈꯟꯅꯈꯤ ꯍꯥꯏꯔꯤ꯫ ꯃꯤꯐꯝ ꯑꯗꯨꯅ ꯈꯟꯅꯗꯨꯅ ꯌꯥꯅꯕꯒꯤ ꯃꯇꯨꯡ ꯏꯟꯅ ꯁꯦꯟꯇꯔꯒꯤ ꯃꯀꯣꯛ ꯊꯣꯡꯕ ꯂꯨꯆꯤꯡꯕꯁꯤꯡ ꯑꯁꯤ ꯎꯅꯅꯕꯒꯤ ꯑꯦꯄꯣꯏꯟꯠꯃꯦꯟꯠ ꯂꯧꯅꯕ ꯗꯥꯛꯇꯔ ꯁꯝꯕꯤꯠ ꯄꯇ꯭ꯔ ꯏꯍꯥꯟ ꯍꯥꯟꯅ ꯎꯅꯅꯕ ꯍꯣꯠꯅꯔꯛꯄꯗꯒꯤ ꯉꯔꯥꯡ ꯅꯨꯡꯊꯤꯜ MLAꯁꯤꯡꯒ ꯃꯍꯥꯛꯀ ꯎꯅꯈꯤ꯫ MLAꯁꯤꯡꯒꯤ ꯃꯥꯏꯀꯩꯗꯒꯤ ꯃꯅꯤꯄꯨꯔꯗ ꯑꯅꯧꯕ ꯂꯩꯉꯥꯛ ꯑꯃ ꯂꯩꯍꯟꯅꯕꯒꯤꯗꯃꯛ MLAꯁꯤꯡꯅ ꯁꯦꯟꯇꯔꯒꯤ ꯂꯨꯆꯤꯡꯕꯁꯤꯡ ꯎꯅꯗꯨꯅ ꯇꯛꯁꯤꯟꯅꯕ ꯂꯥꯛꯄꯅꯤ ꯍꯥꯏꯔꯗꯨꯅ ꯃꯀꯣꯛ ꯊꯣꯡꯕ ꯂꯨꯆꯤꯡꯕꯁꯤꯡ ꯑꯁꯤ ꯎꯅꯅꯕꯒꯤꯗꯃꯛ ꯑꯦꯄꯣꯏꯟꯠꯃꯦꯟꯠ ꯂꯧꯕꯤꯅꯕ ꯇꯛꯁꯤꯟꯈꯤ ꯍꯥꯏꯔꯤ꯫ ꯑꯗꯨꯝ ꯑꯣꯏꯅꯃꯛ, ꯗꯥꯛꯇꯔ ꯁꯝꯕꯤꯠ ꯄꯇ꯭ꯔꯒꯤ ꯃꯥꯏꯀꯩꯗꯒꯤꯗꯤ ꯑꯅꯧꯕ ꯂꯩꯉꯥꯛ ꯑꯃ ꯁꯦꯝꯅꯅꯕꯒꯤꯗꯃꯛ ꯂꯥꯛꯂꯤꯕꯁꯤꯡꯒꯤ ꯃꯅꯨꯡꯗ BJPꯒꯤ ꯑꯣꯏꯅꯁꯨ MLA ꯃꯁꯤꯡ ꯁꯨꯗ꯭ꯔꯤ ꯍꯥꯏꯕꯒ ꯂꯣꯏꯅꯅ ꯀꯨꯀꯤ-ꯖꯣ ꯐꯨꯔꯨꯞꯀꯤ MLAꯁꯤꯡꯒ ꯄꯨꯟꯅ ꯂꯥꯛꯃꯤꯟꯅꯗꯨꯅ ꯇꯛꯁꯤꯟꯕ ꯅꯠꯇꯕꯅꯤꯅ, ꯍꯧꯖꯤꯛꯃꯛꯀꯤ ꯑꯣꯏꯅꯗꯤ MLAꯁꯤꯡꯅ ꯎꯅꯅꯤꯡꯂꯤꯕ ꯁꯦꯟꯇꯔꯒꯤ ꯂꯨꯆꯤꯡꯕꯁꯤꯡ ꯑꯁꯤꯒ ꯎꯅꯅꯕꯒꯤ ꯑꯦꯄꯣꯏꯟꯠꯃꯦꯟꯠ ꯂꯧꯕ ꯉꯝꯈꯤꯔꯣꯏ ꯍꯥꯏꯕ ꯋꯥꯐꯝ ꯐꯣꯡꯗꯣꯛꯂꯝꯂꯦ ꯍꯥꯏꯔꯤ꯫ ꯗꯥꯛꯇꯔ ꯁꯝꯕꯤꯠ ꯄꯇ꯭ꯔꯒꯤ ꯋꯥꯐꯝ ꯑꯁꯤ ꯇꯥꯕꯗ ꯏꯝꯐꯥꯜꯗꯒꯤ ꯌꯥꯝꯅ ꯊꯥꯖꯕ ꯑꯃꯒ ꯂꯣꯏꯅꯅ ꯁꯦꯟꯇꯔꯒꯤ ꯂꯨꯆꯤꯡꯕꯁꯤꯡꯅ ꯍꯟꯗꯛꯀꯤ ꯃꯅꯤꯄꯨꯔꯗ ꯑꯅꯧꯕ ꯂꯩꯉꯥꯛ ꯑꯃ ꯂꯩꯍꯟꯕꯗ ꯁꯣꯏꯗꯅ ꯑꯌꯥꯕ ꯄꯤꯔꯛꯂꯒꯅꯤ ꯍꯥꯏꯅ ꯈꯟꯕ MLA ꯈꯔꯒꯤ ꯃꯔꯛꯇ ꯅꯤꯡꯕ ꯀꯥꯏꯕ ꯌꯥꯎꯔꯦ ꯍꯥꯏꯔꯤ꯫ ꯆꯩꯔꯛꯁꯤꯗ ꯃꯊꯪ ꯊꯥꯒꯤ ꯑꯍꯥꯟꯕ ꯑꯃꯁꯨꯡ ꯑꯅꯤꯁꯨꯕ ꯆꯌꯣꯜꯗ ꯕꯤꯍꯥꯔ ꯑꯦꯁꯦꯝꯕ꯭ꯂꯤꯒꯤ ꯃꯤꯈꯜꯁꯨ ꯇꯥꯡꯀꯛ ꯑꯅꯤ ꯊꯣꯛꯅ ꯄꯥꯡꯊꯣꯛꯀꯗꯕꯅ ꯃꯅꯤꯄꯨꯔꯒꯤ MLAꯁꯤꯡꯅ ꯁꯦꯟꯇꯔꯒꯤ ꯂꯨꯆꯤꯡꯕꯁꯤꯡ ꯑꯁꯤ ꯎꯅꯅꯕꯒꯤ ꯑꯦꯄꯣꯏꯟꯠꯃꯦꯟꯠ ꯐꯪꯕ ꯉꯝꯂꯣꯏꯗꯕꯒꯤ ꯐꯤꯕꯝꯁꯨ ꯂꯩꯔꯛꯂꯦ ꯍꯥꯏꯔꯤ꯫ ꯃꯔꯝ ꯑꯁꯤꯅ ꯑꯅꯧꯕ ꯂꯩꯉꯥꯛ ꯁꯣꯏꯗꯅ ꯂꯩꯍꯟꯅꯕꯒꯤꯗꯃꯛ ꯇꯥꯛꯁꯤꯜꯂꯨꯒꯅꯤ ꯍꯥꯏꯗꯨꯅ ꯏꯝꯐꯥꯜ ꯊꯥꯗꯣꯛꯈꯤꯕ MLAꯁꯤꯡ ꯈꯛꯇ ꯅꯠꯇꯅ ꯁꯦꯟꯇꯔꯒꯤ ꯂꯨꯆꯤꯡꯕꯁꯤꯡ ꯎꯅꯒꯦ ꯍꯥꯏꯕꯗ ꯑꯌꯥꯕ ꯄꯤꯔꯛꯇ꯭ꯔꯕꯗꯤ ꯔꯤꯖꯥꯏꯟ ꯇꯧꯒꯅꯤ ꯍꯥꯏꯅ ꯐꯥꯎꯕ ꯐꯣꯡꯗꯣꯛꯂꯝꯕ MLA ꯌꯥꯎꯅ ꯃꯅꯤꯄꯨꯔ ꯃꯤꯌꯥꯝꯒꯤ ꯃꯤꯍꯨꯠꯁꯤꯡ ꯍꯌꯦꯡꯗꯒꯤ ꯍꯧꯔꯗꯨꯅ ꯃꯅꯤꯄꯨꯔꯗ ꯍꯜꯂꯛꯄ ꯍꯧꯔꯒꯅꯤ ꯍꯥꯏꯔꯤ꯫ ꯑꯃꯔꯣꯝꯗ ꯉꯔꯥꯡ ꯄꯥꯡꯊꯣꯛꯈꯤ ꯍꯥꯏꯔꯤꯕ ꯃꯤꯐꯝ ꯑꯗꯨꯒꯤ ꯃꯇꯥꯡ ꯌꯥꯎꯅ ꯃꯅꯤꯄꯨꯔꯒꯤ MLAꯁꯤꯡꯅ ꯉꯔꯥꯡ ꯗꯥꯛꯇꯔ ꯁꯝꯕꯤꯠ ꯄꯇ꯭ꯔꯒ ꯎꯅꯈꯤ ꯍꯥꯏꯕꯁꯤꯒꯤ ꯃꯇꯥꯡꯗ ꯗꯦꯜꯂꯤꯗ ꯂꯩꯔꯤꯕ MLAꯁꯤꯡꯒꯤ ꯃꯥꯏꯀꯩꯗꯒꯤ ꯀꯔꯤꯒꯨꯝꯕ ꯋꯥꯐꯝ ꯑꯃꯠꯇ ꯐꯣꯡꯗꯣꯔꯛꯈꯤꯗ꯭ꯔꯤ ꯍꯥꯏꯔꯤ꯫ ꯅꯥꯀꯜ ꯑꯃꯔꯣꯝꯗꯅ ꯍꯣꯝ ꯃꯤꯅꯤꯁꯇꯔ ꯑꯃꯤꯠ ꯁꯥꯍ ꯎꯅꯗꯅ ꯗꯦꯜꯂꯤꯗꯒꯤ ꯏꯝꯐꯥꯜꯗ ꯊꯣꯛꯂꯛꯂꯣꯏ ꯍꯥꯏꯕꯒꯤ ꯋꯥꯔꯦꯞ ꯐꯥꯎꯕ ꯂꯧꯅꯕ ꯂꯩꯔꯦ ꯍꯥꯏꯔꯤ꯫ ꯂꯣꯏꯅ ꯂꯣꯏꯅꯅ ꯁ꯭ꯄꯤꯀꯔ ꯁꯇ꯭ꯌꯕ꯭ꯔꯇꯅ ꯂꯨꯆꯤꯡꯗꯨꯅ ꯑꯅꯧꯕ ꯂꯩꯉꯥꯛ ꯁꯦꯝꯕꯗ ꯍꯥꯟꯅꯒꯤ CM ꯕꯤꯔꯦꯟꯅ ꯁꯧꯒꯠꯈ꯭ꯔꯦ ꯍꯥꯏꯅ ꯁꯣꯁꯤꯌꯦꯜ ꯃꯤꯗꯤꯌꯥꯗ ꯚꯥꯏꯔꯦꯜ ꯑꯣꯏꯔꯛꯈꯤꯕ ꯑꯗꯨ ꯑꯔꯥꯟꯕ ꯋꯥꯐꯝꯅꯤ ꯍꯥꯏꯅ ꯐꯣꯡꯗꯣꯔꯛꯈ꯭ꯔꯦ꯫ ꯑꯃꯗꯤ ꯕꯤꯍꯥꯔꯒꯤ ꯏꯂꯦꯛꯁꯟ ꯂꯣꯏꯔꯕ ꯃꯇꯨꯡ ꯅꯕꯦꯝꯕꯔꯒꯤ ꯑꯔꯣꯏꯕ ꯆꯌꯣꯜꯗ ꯃꯅꯤꯄꯨꯔꯒꯤ ꯂꯩꯉꯥꯛ ꯁꯦꯝꯂꯕ ꯌꯥꯅ ꯂꯩꯔꯦ ꯍꯥꯏꯔꯤ꯫ ꯄ꯭ꯔꯤ ꯐꯦꯕ꯭ꯔꯤꯀꯦꯇꯦꯗ ꯍꯥꯎꯁ ꯁꯥꯕꯒꯤ ꯃꯍꯨꯠ IDPꯁꯤꯡꯗ ꯃꯇꯤꯛ ꯆꯥꯕ ꯁꯦꯟꯐꯝ ꯄꯤꯗꯨꯅ ꯃꯁꯥꯒꯤ ꯑꯄꯥꯝꯕꯗ ꯂꯩꯍꯜꯂꯨ ꯍꯥꯏꯅ ꯋꯥꯏꯐꯩ IDPꯁꯤꯡꯅ ꯐꯣꯡꯗꯣꯛꯈ꯭ꯔꯦ꯫ ꯀꯨꯝꯖꯥ 2023ꯒꯤ ꯃꯦ 3ꯗꯒꯤ ꯃꯅꯤꯄꯨꯔꯗ ꯊꯣꯔꯛꯂꯤꯕ ꯚꯥꯏꯑꯣꯂꯦꯟꯁ ꯑꯁꯤꯅ ꯃꯔꯝ ꯑꯣꯏꯗꯨꯅ ꯔꯤꯂꯤꯐ ꯀꯦꯝꯞꯁꯤꯡꯗ ꯂꯩꯔꯤꯕ ꯋꯥꯏꯐꯩ ꯀꯝꯃ꯭ꯌꯨꯅꯤꯇꯤꯁꯤꯡꯒꯤ IDPꯁꯤꯡꯅ ꯊꯦꯡꯅꯔꯤꯕ ꯈꯨꯗꯣꯡꯆꯥꯗꯕꯁꯤꯡ ꯑꯊꯨꯕ ꯃꯇꯝꯗ ꯂꯩꯉꯥꯛꯅ ꯑꯀꯟꯕ ꯃꯤꯠꯌꯦꯡ ꯆꯪꯗꯨꯅ ꯀꯣꯛꯍꯟꯒꯗꯕꯅꯤ ꯍꯥꯏꯅ ꯋꯥꯏꯐꯩ IDP ꯀꯃꯤꯇꯤꯅ ꯗꯤꯃꯥꯟ ꯇꯧꯔꯤ꯫ ꯋꯥꯏꯐꯩ IDP ꯀꯃꯤꯇꯤꯒꯤ ꯃꯤꯐꯝ ꯑꯃ ꯉꯔꯥꯡ ꯑꯣꯛꯇꯣꯕꯔ 7ꯇ ꯄꯥꯡꯊꯣꯛꯇꯨꯅ ꯔꯤꯂꯤꯐ ꯀꯦꯝꯞꯇ ꯆꯪꯖꯐꯝ ꯂꯧꯗꯨꯅ ꯂꯩꯔꯤꯕ ꯀꯝꯃ꯭ꯌꯨꯅꯤꯇꯤ ꯑꯁꯤꯒꯤ ꯃꯤꯑꯣꯏꯁꯤꯡꯅ ꯃꯥꯌꯣꯛꯅꯔꯤꯕ ꯈꯨꯗꯣꯡꯆꯥꯗꯕꯁꯤꯡꯒꯤ ꯃꯇꯥꯡꯗ ꯀꯨꯞꯅ ꯈꯟꯅꯕꯒ ꯂꯣꯏꯅꯅ ꯑꯊꯨꯕ ꯃꯇꯝꯗ IDPꯁꯤꯡꯅ ꯊꯦꯡꯅꯔꯤꯕ ꯈꯨꯗꯣꯡꯆꯥꯗꯕꯁꯤꯡ ꯀꯣꯛꯍꯟꯅꯕ ꯂꯩꯉꯥꯛꯇ ꯇꯛꯁꯤꯟꯈ꯭ꯔꯦ꯫ ꯀꯃꯤꯇꯤꯒꯤ ꯃꯤꯐꯝ ꯑꯗꯨꯅ ꯔꯤꯂꯤꯐ ꯀꯦꯝꯞꯇ ꯂꯩꯔꯤꯕ IDPꯁꯤꯡ ꯑꯁꯤꯅ ꯀꯌꯥꯔꯛ ꯍꯟꯅ ꯃꯈꯣꯏ ꯃꯈꯣꯏꯒꯤ ꯑꯥꯙꯥꯔ ꯑꯃꯗꯤ ꯕꯦꯡꯛ ꯑꯦꯀꯥꯎꯟꯠꯅꯆꯤꯡꯕ ꯄꯤꯈ꯭ꯔꯕꯁꯨ ꯉꯁꯤ ꯐꯥꯎꯕ IDPꯒꯤ ꯂꯤꯁꯇ ꯌꯥꯎꯗꯕꯅ ꯂꯩꯉꯥꯛꯅ ꯄꯤꯕ ꯈꯨꯗꯣꯡꯆꯥꯕ ꯑꯃꯠꯇ ꯐꯪꯗꯅ ꯂꯩꯔꯤꯕꯁꯤꯡ ꯑꯊꯨꯕꯗ ꯃꯔꯤ ꯂꯩꯅꯕꯁꯤꯡꯅ ꯌꯦꯡꯁꯤꯟꯗꯨꯅ ꯃꯈꯣꯏꯕꯨ ꯈꯨꯗꯣꯡꯆꯥꯕ ꯐꯪꯍꯜꯂꯨ ꯑꯃꯗꯤ ꯔꯤꯂꯤꯐ ꯀꯦꯝꯞꯇ ꯂꯩꯇꯕ ꯇꯣꯉꯥꯟꯕ ꯃꯐꯝꯁꯤꯡꯗ ꯆꯪꯖꯐꯝ ꯂꯧꯗꯨꯅ ꯂꯩꯔꯤꯕ IDPꯁꯤꯡꯅ ꯉꯁꯤ ꯐꯥꯎꯕ ꯂꯩꯉꯥꯛꯀꯤ ꯃꯥꯏꯀꯩꯗꯒꯤ ꯈꯨꯗꯣꯡꯆꯥꯕ ꯑꯃꯠꯇ ꯐꯪꯗꯅ ꯂꯩꯔꯤꯕ ꯑꯁꯤ ꯐꯪꯍꯟꯒꯗꯕꯅꯤ꯫ ꯄ꯭ꯔꯣꯄꯔꯇꯤ ꯑꯃꯥ ꯑꯇꯥ ꯊꯣꯛꯈꯤꯕꯁꯤꯡꯒꯤ ꯀꯝꯄꯦꯟꯁꯦꯁꯟꯒꯤ ꯃꯇꯥꯡꯗ ꯃꯅꯤꯄꯨꯔ ꯒꯚꯔꯟꯃꯦꯟꯠꯀꯤ ꯍꯣꯝ ꯗꯤꯄꯥꯔꯠꯃꯦꯟꯠꯅ ꯃꯃꯥꯡꯗ ꯊꯣꯛꯈꯤꯕ ꯅꯣꯇꯤꯐꯤꯀꯦꯁꯟ ꯑꯗꯨ ꯌꯥꯕ ꯉꯝꯂꯣꯏ꯫ IDPꯁꯤꯡꯒꯤ ꯔꯤꯂꯤꯐ ꯑꯃꯗꯤ ꯑꯦꯁꯤꯁꯇꯦꯟꯁ ꯄꯤꯕꯒꯤ ꯊꯕꯛꯁꯤꯡ ꯃꯤꯆꯪ ꯃꯤꯈꯥꯏ ꯅꯥꯏꯗꯅ ꯑꯃꯗꯤ ꯇ꯭ꯔꯥꯟꯁꯄꯔꯦꯟꯁꯤ ꯂꯩꯅ ꯇꯧꯒꯗꯕꯅꯤ꯫ ꯄ꯭ꯔꯤ ꯐꯦꯕ꯭ꯔꯤꯀꯦꯇꯦꯗ ꯍꯥꯎꯁ ꯁꯥꯕꯒꯤ ꯃꯍꯨꯠ IDPꯁꯤꯡꯗ ꯃꯇꯤꯛ ꯆꯥꯕ ꯁꯦꯟꯊꯪ ꯄꯤꯗꯨꯅ ꯃꯁꯥ ꯃꯁꯥꯅ ꯑꯁꯥꯟꯕ ꯅꯠꯇ꯭ꯔꯒ ꯑꯇꯩ ꯃꯐꯝꯗ ꯂꯩꯖꯕ ꯉꯝꯅꯕ ꯁꯤꯟꯒꯗꯕꯅꯤ ꯍꯥꯏꯅꯁꯨ ꯂꯩꯉꯥꯛꯇ ꯇꯛꯁꯤꯜꯂꯛꯂꯤ꯫ KLALꯅ ꯂꯩꯉꯥꯛ ꯁꯦꯝꯅꯕ ꯋꯥꯐꯝꯕꯨ ꯀꯔꯦꯝꯅꯔꯛꯂꯤ꯫ ꯃꯅꯤꯄꯨꯔꯗ ꯃꯤꯌꯥꯝꯒꯤ ꯂꯩꯉꯥꯛ, ꯄꯣꯄꯨꯂꯔ ꯒꯚꯔꯟꯃꯦꯟꯠ ꯑꯃ ꯁꯦꯝꯅꯕ ꯍꯥꯟꯅꯒꯤ ꯆꯤꯐ ꯃꯤꯅꯤꯁꯇꯔ N ꯕꯤꯔꯦꯟꯅ ꯂꯨꯆꯤꯡꯕ MLAꯁꯤꯡꯅ ꯗꯦꯜꯂꯤꯗ ꯀꯦꯝꯞ ꯇꯧꯗꯨꯅ ꯁꯦꯟꯇꯔꯒꯤ ꯂꯨꯆꯤꯡꯕꯁꯤꯡ ꯎꯅꯗꯨꯅ ꯇꯛꯁꯤꯟꯒꯗꯧꯔꯤꯕ ꯑꯁꯤꯕꯨ ꯀꯨꯀꯤ ꯂꯤꯕꯔꯦꯁꯟ ꯑꯥꯔꯃꯤ ꯂꯦꯗ ꯈꯨꯜꯂꯟꯅ ꯀꯔꯦꯝꯅꯔꯗꯨꯅ ꯃꯈꯣꯏꯅ ꯂꯩꯉꯥꯛ ꯁꯦꯝꯒꯅꯤ ꯍꯥꯏꯔꯤꯕꯁꯤ ꯁ꯭ꯇꯦꯠ ꯑꯁꯤꯒꯤ ꯀꯔꯝ ꯀꯔꯝꯕ ꯃꯐꯝꯁꯤꯡꯗ ꯂꯩꯉꯥꯛ ꯁꯥꯁꯟ ꯇꯧꯒꯗꯧꯔꯤꯕꯅꯣ ꯍꯥꯏꯅ ꯍꯪꯂꯤ꯫ ꯂꯨꯞ ꯑꯁꯤꯅ ꯊꯥꯗꯣꯔꯛꯄ ꯆꯦꯔꯣꯜ ꯑꯃꯗ MLAꯁꯤꯡ ꯑꯁꯤꯅ ꯃꯈꯣꯏ ꯃꯁꯥꯕꯨ ꯃꯅꯤꯄꯨꯔ ꯑꯄꯨꯟꯕꯒꯤ ꯃꯤꯍꯨꯠ ꯑꯃ ꯑꯣꯏꯅ ꯉꯥꯡ ꯁꯛꯂꯤꯕ ꯑꯁꯤ ꯅꯣꯛꯅꯤꯡꯕ ꯄꯣꯛꯏ꯫ ꯃꯈꯣꯏꯅ ꯂꯩꯉꯥꯛ ꯁꯦꯝꯂꯒ ꯁ꯭ꯀ꯭ꯋꯥꯔ ꯃꯥꯏꯜ 650 ꯄꯥꯛ ꯆꯥꯎꯕ ꯀꯥꯡꯄꯣꯛꯄꯤꯒꯤ ꯂꯝꯈꯩ ꯃꯅꯨꯡꯗ ꯀꯔꯝꯕ ꯃꯑꯣꯡꯗ ꯂꯩꯉꯥꯛ ꯁꯥꯁꯟ ꯇꯧꯒꯗꯧꯔꯤꯕꯅꯣ ꯍꯥꯏꯕ MLAꯁꯤꯡ ꯑꯁꯤꯅ ꯃꯌꯦꯛ ꯁꯦꯡꯅ ꯈꯪꯒꯗꯕꯅꯤ ꯍꯥꯏꯔꯤ꯫ ꯑꯃꯔꯣꯝꯗ ꯍꯧꯖꯤꯛ ꯆꯠꯊꯔꯛꯂꯤꯕ ꯗ꯭ꯔꯥꯃꯥ ꯑꯁꯤꯗ ꯀꯨꯀꯤ MLAꯁꯤꯡ ꯆꯦꯛꯁꯤꯟꯕꯒ ꯂꯣꯏꯅꯅ ꯗꯦꯃꯣꯀ꯭ꯔꯦꯇꯤꯛ ꯒꯚꯔꯅꯦꯟꯁꯀꯤ ꯄ꯭ꯔꯤꯟꯁꯤꯄꯜ ꯉꯥꯛꯇꯨꯅ ꯐꯤꯕꯝꯅ ꯌꯥꯗ꯭ꯔꯕꯗꯤ ꯁ꯭ꯇꯦꯠ ꯑꯦꯁꯦꯝꯕ꯭ꯂꯤꯗꯒꯤ ꯔꯤꯖꯥꯏꯟ ꯇꯧꯒꯗꯕꯅꯤ ꯍꯥꯏꯕ ꯋꯥꯐꯝꯁꯨ ꯊꯝꯂꯛꯂꯤ꯫ ꯁꯤꯖ ꯍꯣꯁꯄꯤꯇꯥꯜ ꯃꯅꯥꯛꯇ ꯂꯒꯥꯎ ꯁꯥꯟꯅꯕ ꯊꯤꯡꯕꯤꯅꯕ ꯂꯩꯇ꯭ꯔꯕ꯭ꯔꯥ ꯍꯥꯏꯅ ꯊꯝꯂꯛꯈ꯭ꯔꯦ꯫ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯂꯝꯐꯦꯜ ꯄꯨꯂꯤꯁ ꯁ꯭ꯇꯦꯁꯟꯅ ꯀꯣꯟꯕ ꯂꯥꯡꯒꯣꯜ ꯁꯤꯖ ꯍꯣꯁꯄꯤꯇꯥꯜ ꯃꯅꯥꯛꯇ ꯗꯤꯋꯥꯂꯤ ꯀꯨꯝꯍꯩꯒꯤ ꯃꯥꯡꯑꯣꯏꯅꯅ ꯃꯐꯝ ꯑꯅꯤ ꯑꯍꯨꯝꯗ ꯍꯧꯖꯤꯛ ꯅꯨꯃꯤꯗꯥꯡ ꯑꯊꯦꯡꯕ ꯐꯥꯎꯕ ꯃꯤꯑꯣꯏ ꯈꯔꯅ ꯂꯒꯥꯎ ꯈꯥꯎꯕꯒꯤ ꯃꯤꯌꯥꯝ ꯂꯥꯡꯕ ꯃꯈꯣꯜꯅ ꯑꯀꯣꯏꯕꯗ ꯂꯩꯔꯤꯕ ꯈꯨꯟꯖꯥꯁꯤꯡꯗ ꯈꯨꯗꯣꯡꯆꯥꯗꯕ ꯊꯣꯛꯍꯜꯂꯦ꯫ ꯃꯔꯨꯑꯣꯏꯅ ꯁꯤꯖ ꯍꯣꯁꯄꯤꯇꯥꯜꯗ ꯑꯅꯥꯕꯒꯤ ꯇꯦꯡꯕꯥꯡꯕ ꯂꯥꯛꯂꯤꯕ ꯃꯤꯑꯣꯏ ꯀꯌꯥ ꯊꯣꯔꯛꯇꯨꯅ ꯂꯒꯥꯎ ꯊꯥꯕꯗ ꯅꯠꯇꯅ ꯑꯍꯤꯡ ꯑꯊꯦꯡꯕ ꯐꯥꯎꯕ ꯂꯥꯡꯕꯁꯤꯅ ꯑꯅꯥꯕꯁꯤꯡꯗꯁꯨ ꯈꯨꯗꯣꯡ ꯈꯨꯗꯣꯡꯆꯥꯗꯕ ꯑꯃꯗꯤ ꯅꯨꯡꯉꯥꯏꯇꯕ ꯀꯌꯥ ꯊꯣꯛꯍꯜꯂꯤ꯫ ꯃꯁꯤꯗ ꯈꯠꯅ ꯆꯩꯅꯕ ꯊꯣꯔꯛꯄ ꯃꯇꯝꯗ ꯃꯐꯝ ꯑꯁꯤꯗ ꯁꯦꯀ꯭ꯌꯨꯔꯤꯇꯤ ꯂꯩꯇꯕꯅ ꯑꯀꯣꯏꯕꯗ ꯂꯩꯔꯤꯕ ꯈꯨꯟꯖꯥꯁꯤꯡ ꯃꯤꯄꯥꯏꯕ ꯄꯣꯛꯅꯔꯦ꯫ ꯂꯒꯥꯎ ꯈꯥꯎꯕꯁꯤꯗ ꯑꯍꯤꯡ ꯑꯊꯦꯡꯕ ꯐꯥꯎꯕ ꯅꯨꯄꯤꯁꯤꯡꯁꯨ ꯊꯣꯔꯛꯇꯨꯅ ꯌꯥꯎꯁꯤꯜꯂꯤꯕꯁꯤꯅ ꯃꯔꯝ ꯑꯣꯏꯔꯒ ꯄꯥꯝꯗꯕ ꯊꯧꯗꯣꯛ ꯊꯣꯔꯛꯀꯗ꯭ꯔꯥ ꯍꯥꯏꯕꯒꯤ ꯃꯤꯄꯥꯏꯅꯔꯦ ꯍꯥꯏꯔꯤ꯫ ꯃꯔꯛꯁꯤꯗ ꯂꯝꯐꯦꯜ ꯄꯨꯂꯤꯁꯅ ꯃꯐꯝ ꯑꯁꯤꯗ ꯄꯦꯇ꯭ꯔꯣꯂꯤꯡ ꯂꯥꯛꯇꯕꯅ ꯂꯒꯥꯎ ꯈꯥꯎꯔꯤꯕꯁꯤꯡ ꯌꯥꯝꯅ ꯄꯨꯛꯅꯤꯡ ꯂꯩꯇꯥꯅ ꯆꯠꯊꯔꯤ꯫ ꯑꯗꯨꯕꯨ ꯑꯅꯥꯕꯒꯤ ꯇꯦꯡꯕꯥꯡꯕ ꯂꯥꯛꯄ ꯃꯤꯑꯣꯏ ꯀꯌꯥꯗꯤ ꯂꯒꯥꯎꯁꯤꯗ ꯁꯦꯜ ꯃꯥꯡꯕꯗꯒꯤ ꯀꯣꯛꯇ ꯈꯨꯠ ꯍꯥꯞꯄ ꯌꯥꯎꯅꯔꯦ ꯍꯥꯏꯔꯤ꯫ ꯃꯔꯝ ꯑꯗꯨꯅ ꯁꯦꯀ꯭ꯌꯨꯔꯤꯇꯤꯅ ꯂꯒꯥꯎ ꯊꯤꯡꯕꯤꯕ ꯈꯨꯟꯖꯥꯁꯤꯡꯅ ꯄꯥꯝꯂꯦ ꯍꯥꯏꯔꯤ꯫ ꯃꯔꯖꯔ ꯑꯦꯒ꯭ꯔꯤꯃꯦꯟꯠ ꯈꯨꯌꯦꯛ ꯄꯤꯅꯈꯤꯕ ꯕꯤꯜꯗꯤꯡ ꯉꯥꯛ ꯁꯦꯟꯕꯤꯌꯨ ꯑꯃꯁꯨꯡ ꯁꯦꯝꯖꯤꯟ ꯁꯥꯖꯤꯟꯕꯤꯌꯨ ꯍꯥꯏꯅ ꯒꯕꯔꯅꯔꯗ ꯇꯛꯁꯤꯟꯈ꯭ꯔꯦ꯫ ꯏꯟꯗꯤꯌꯥ ꯂꯩꯉꯥꯛꯀꯤ Ministry of State for External Affairs and Education ꯑꯣꯏꯔꯝꯕ ꯗꯥꯛꯇꯔ ꯔꯥꯖꯀꯨꯃꯥꯔ ꯔꯟꯖꯟꯅ ꯃꯅꯤꯄꯨꯔꯒꯤ ꯒꯕꯔꯅꯔ ꯑꯖꯣꯏ ꯀꯨꯃꯥꯔ ꯚꯜꯂꯥꯗ ꯑꯏꯕ ꯆꯦꯔꯣꯜ ꯄꯤꯁꯤꯟꯗꯨꯅ ꯀꯨꯝꯖꯥ 1949ꯒꯤ ꯁꯦꯞꯇꯦꯝꯕꯔ 21ꯗ ꯃꯅꯤꯄꯨꯔ ꯃꯔꯖꯔ ꯑꯦꯒ꯭ꯔꯤꯃꯦꯟꯠ ꯈꯨꯌꯦꯛ ꯄꯤꯅꯈꯤꯕ ꯃꯦꯘꯥꯂꯌꯥꯒꯤ ꯁꯤꯂꯣꯡꯗ ꯂꯩꯕ ꯍꯤꯁꯇꯣꯔꯤꯛ ꯔꯦꯗ ꯂꯦꯟ ꯕꯤꯜꯗꯤꯡ ꯑꯁꯤ ꯉꯥꯛ ꯁꯦꯟꯗꯨꯅ ꯊꯝꯕꯤꯌꯨ ꯑꯃꯁꯨꯡ ꯁꯦꯝꯖꯤꯟ ꯁꯥꯖꯤꯟꯕꯤꯌꯨ ꯍꯥꯏꯅ ꯇꯛꯁꯤꯟꯈ꯭ꯔꯦ꯫ ꯒꯕꯔꯅꯔꯗ ꯄꯤꯁꯤꯟꯈꯤꯕ ꯆꯦꯔꯣꯜ ꯑꯗꯨꯗ ꯗꯥꯛꯇꯔ ꯔꯥꯖꯀꯨꯃꯥꯔ ꯔꯟꯖꯟꯅ ꯁꯤꯂꯣꯡꯗ ꯂꯩꯕ ꯔꯦꯗ ꯂꯦꯟ ꯕꯤꯜꯗꯤꯡ ꯑꯁꯤ ꯃꯅꯤꯄꯨꯔꯒꯤ ꯄꯨꯋꯥꯔꯤꯗ ꯈ꯭ꯋꯥꯏꯗꯒꯤ ꯃꯔꯨꯑꯣꯏꯕ ꯀꯟꯁꯇꯤꯇ꯭ꯌꯨꯁꯅꯦꯜ ꯏꯚꯦꯟꯠ ꯑꯃ ꯊꯣꯛꯈꯤꯕ ꯃꯐꯝ ꯑꯣꯏꯕꯇ ꯅꯠꯇꯅ ꯏꯟꯗꯤꯌꯟ ꯌꯨꯅꯤꯌꯟꯗ ꯃꯅꯤꯄꯨꯔ ꯌꯥꯎꯈꯤꯕꯒꯤ ꯃꯁꯛ ꯇꯥꯛꯄ ꯃꯐꯝ ꯑꯃ ꯑꯣꯏꯔꯤꯕꯅꯤ꯫ ꯕꯤꯜꯗꯤꯡ ꯑꯁꯤ ꯗꯦꯃꯣꯂꯤꯁꯟ ꯇꯧꯅꯕ ꯄ꯭ꯔꯄꯣꯁ ꯇꯧꯔꯦ ꯍꯥꯏꯕ ꯋꯥꯐꯝ ꯇꯥꯕꯗ ꯅꯨꯡꯉꯥꯏꯇꯕ ꯄꯣꯛꯏ꯫ ꯍꯥꯏꯔꯤꯕ ꯕꯤꯜꯗꯤꯡ ꯑꯁꯤ ꯍꯤꯁꯇꯣꯔꯤꯀꯦꯜ, ꯑꯥꯔꯀꯥꯏꯚꯦꯜ ꯑꯃꯗꯤ ꯑꯥꯔꯀꯤꯇꯦꯛꯆꯔ ꯚꯦꯂꯨ ꯑꯁꯨꯛꯀꯤ ꯃꯇꯤꯛ ꯂꯩꯕ ꯕꯤꯜꯗꯤꯡꯅꯤ꯫ ꯃꯁꯤꯅ ꯃꯔꯝ ꯑꯣꯏꯔꯒ ꯒꯕꯔꯅꯔꯅ ꯃꯤꯠꯌꯦꯡ ꯆꯪꯕꯤꯗꯨꯅ ꯃꯅꯤꯄꯨꯔ ꯂꯩꯉꯥꯛꯀꯤ ꯏꯝꯄ꯭ꯂꯤꯃꯦꯟꯇꯤꯡ ꯑꯦꯖꯦꯟꯁꯤ ꯑꯣꯏꯔꯤꯕ Directorate of Art and Culture ꯑꯃꯗꯤ ꯄ꯭ꯂꯥꯅꯤꯡ ꯑꯦꯟ ꯗꯦꯕꯂꯞꯃꯦꯟꯠ ꯑꯣꯊꯣꯔꯤꯇꯤꯒ ꯀꯣꯑꯣꯔꯗꯤꯅꯦꯠ ꯇꯧꯗꯨꯅ ꯄ꯭ꯔꯄꯣꯁ ꯇꯧꯔꯤꯕ ꯗꯦꯃꯣꯂꯤꯁꯟꯒꯤ ꯊꯕꯛ ꯊꯧꯔꯝꯁꯤꯡ ꯄꯥꯏꯈꯠꯍꯟꯗꯅꯕ ꯊꯧꯔꯥꯡ ꯂꯧꯈꯠꯄꯤꯌꯨ ꯍꯥꯏꯔꯤ꯫ ꯃꯁꯤꯗ ꯅꯠꯇꯅ ꯃꯔꯨꯑꯣꯏꯕ ꯕꯤꯜꯗꯤꯡ ꯑꯁꯤꯕꯨ ꯅꯦꯁꯅꯦꯜ ꯍꯦꯔꯤꯇꯦꯖ ꯄ꯭ꯔꯣꯇꯦꯛꯁꯟ ꯂꯣ ꯑꯃꯗꯤ ꯄꯣꯂꯤꯁꯤꯁꯤꯡꯒꯤ ꯃꯇꯨꯡ ꯏꯟꯅ ꯁꯥꯏꯟꯇꯤꯐꯤꯛ ꯔꯤꯅꯣꯚꯦꯁꯟ ꯇꯧꯅꯕ ꯑꯃꯗꯤ ꯍꯦꯔꯤꯇꯦꯖ ꯀꯟꯖꯥꯔꯕꯦꯁꯟꯒꯤ ꯊꯕꯛ ꯊꯧꯔꯝꯁꯤꯡ ꯄꯥꯏꯈꯠꯅꯕ ꯈꯣꯡꯊꯥꯡ ꯂꯧꯈꯠꯍꯟꯕꯤꯌꯨ ꯍꯥꯏꯅꯁꯨ ꯐꯣꯡꯗꯣꯛꯈꯤ꯫ ꯖꯨꯕꯤꯟ ꯒꯔꯒꯀꯤ ꯃꯤꯁꯤꯒ ꯃꯔꯤ ꯂꯩꯅꯅ ꯑꯁꯥꯝ ꯄꯨꯂꯤꯁꯀꯤ DSP ꯐꯥꯔꯦ ꯍꯥꯏꯔꯤ꯫ ꯑꯁꯥꯝꯒꯤ ꯁꯛꯅꯥꯏꯔꯕ ꯁꯩꯁꯛꯄ ꯖꯨꯕꯤꯟ ꯒꯔꯒꯀꯤ ꯃꯤꯁꯤꯒ ꯃꯔꯤ ꯂꯩꯅꯅ ꯑꯁꯥꯝ ꯄꯨꯂꯤꯁꯀꯤ ꯁ꯭ꯄꯦꯁꯦꯜ ꯏꯟꯚꯦꯁꯇꯤꯒꯦꯁꯟ ꯇꯤꯝ, SITꯅ ꯊꯤ ꯍꯨꯝꯕꯒꯤ ꯊꯕꯛ ꯄꯥꯏꯈꯠꯇꯨꯅ ꯂꯥꯛꯈ꯭ꯔꯕ ꯃꯇꯨꯡ, ꯉꯔꯥꯡ ꯂꯩꯈꯤꯗ꯭ꯔꯕ ꯁꯩꯁꯛꯄ ꯖꯨꯕꯤꯟ ꯒꯔꯒꯀꯤ ꯀꯖꯤꯟꯅꯤ ꯍꯥꯏꯕ ꯑꯁꯥꯝ ꯄꯨꯂꯤꯁ ꯁꯥꯔꯚꯤꯁꯀꯤ ꯑꯣꯐꯤꯁꯥꯔ ꯁꯟꯗꯤꯄꯟ ꯒꯔꯒ ꯐꯥꯈ꯭ꯔꯦ ꯍꯥꯏꯔꯤ꯫ ꯁꯟꯗꯤꯄꯟ ꯑꯁꯤ ꯍꯧꯈꯤꯕ ꯅꯨꯃꯤꯠ 5ꯅꯤ ꯑꯁꯤꯗ ꯑꯁꯥꯝꯒꯤ ꯀ꯭ꯔꯥꯏꯝ ꯏꯟꯚꯦꯁꯇꯤꯒꯦꯁꯟ ꯗꯤꯄꯥꯔꯠꯃꯦꯟꯠ, CIDꯒꯤ ꯑꯣꯐꯤꯁꯇ ꯏꯟꯚꯦꯁꯇꯤꯒꯦꯇꯔꯁꯤꯡꯒꯤ ꯃꯃꯥꯡꯗ ꯊꯣꯛꯇꯨꯅ ꯃꯤꯁꯤ ꯑꯁꯤꯒꯤ ꯃꯇꯥꯡꯗ ꯊꯤꯍꯨꯝꯕꯒꯤ ꯊꯕꯛ ꯆꯠꯊꯔꯤꯕꯁꯤꯗ ꯀꯣꯑꯣꯄꯔꯦꯠ ꯇꯧꯗꯨꯅ ꯂꯥꯛꯈꯤꯕꯅꯤ꯫ ꯑꯗꯨꯕꯨ ꯉꯁꯤꯁꯨ ꯏꯟꯚꯦꯁꯇꯤꯒꯦꯇꯔꯁꯤꯡꯗ ꯀꯣꯑꯣꯄꯔꯦꯠ ꯇꯧꯅꯕꯒꯤ ꯂꯥꯛꯄꯗ ꯃꯍꯥꯛꯄꯨ ꯐꯥꯈꯤꯕꯅꯤ ꯍꯥꯏꯔꯤ꯫ ꯗꯤꯄꯨꯇꯤ ꯁꯨꯄꯔꯤꯟꯇꯦꯟꯗꯦꯟꯠ ꯑꯣꯏꯅ ꯊꯧ ꯄꯨꯔꯤꯕ ꯁꯟꯗꯤꯄꯟꯕꯨ ꯃꯤꯁꯤ ꯑꯁꯤꯒ ꯃꯔꯤ ꯂꯩꯅꯅ ꯐꯥꯈꯤꯕꯁꯤ ꯃꯃꯥꯡ ꯊꯥꯒꯤ 19ꯗ ꯁꯤꯡꯒꯥꯄꯨꯔꯗ ꯁꯩꯁꯛꯄ ꯖꯨꯕꯤꯟ ꯒꯔꯒꯅ ꯃꯍꯥꯛꯀꯤ ꯌꯥꯠꯇ ꯂꯩꯔꯤꯉꯩꯗ ꯃꯍꯥꯛꯁꯨ ꯌꯥꯠ ꯑꯗꯨꯗ ꯂꯩꯈꯤ ꯍꯥꯏꯕꯒꯤ ꯂꯤꯈꯨꯟ ꯑꯃꯒꯤ ꯃꯇꯨꯡ ꯏꯟꯅ ꯐꯥꯈꯤꯕꯅꯤ꯫ ꯍꯧꯖꯤꯛ ꯐꯥꯎꯕꯗ ꯃꯤꯁꯤ ꯑꯁꯤꯒ ꯃꯔꯤ ꯂꯩꯅꯅ SITꯅ ꯃꯤꯑꯣꯏ ꯃꯔꯤ ꯐꯥꯈ꯭ꯔꯦ ꯍꯥꯏꯔꯤ꯫ ꯄ꯭ꯔꯤꯐꯦꯕ꯭ꯔꯤꯀꯦꯇꯦꯗ ꯍꯥꯎꯁ ꯁꯥꯕꯗ ꯑꯆꯧꯕ ꯁꯦꯟꯐꯝ ꯍꯥꯠꯈꯤꯕꯗꯒꯤ ꯂꯩꯉꯥꯛ ꯁꯦꯝꯒꯦ ꯍꯥꯏꯕ ꯉꯝꯗꯕꯅꯤ ꯍꯥꯏꯅ MLA ꯂꯣꯀꯦꯁꯣꯔꯅ ꯐꯣꯡꯗꯣꯛꯈ꯭ꯔꯦ꯫ IDPꯁꯤꯡꯒꯤ ꯄ꯭ꯔꯤꯐꯦꯕ꯭ꯔꯤꯀꯦꯇꯦꯗ ꯇꯦꯝꯄꯔꯔꯤ ꯁꯦꯜꯇꯔ ꯍꯣꯝ ꯁꯥꯕꯗ ꯁꯦꯟꯇꯔꯗꯒꯤ ꯊꯥꯗꯔꯛꯄ ꯌꯥꯝꯂꯕ ꯁꯦꯟꯐꯝꯁꯤꯡ ꯐꯝꯅꯥꯏꯕꯁꯤꯡꯅ ꯍꯥꯏꯍꯠꯈꯤꯕꯗꯒꯤ ꯉꯁꯤ ꯐꯥꯎꯕ ꯁꯦꯟꯇꯔꯗ ꯂꯩꯉꯥꯛ ꯁꯦꯝꯒꯦ ꯍꯥꯏꯕ ꯉꯝꯗꯕꯅꯤ ꯍꯥꯏꯅ ꯈꯨꯟꯗ꯭ꯔꯥꯛꯄꯝ ꯀꯦꯟꯗ꯭ꯔꯒꯤ MLA Th ꯂꯣꯀꯦꯁꯣꯔꯅ ꯃꯔꯥꯜ ꯁꯤꯔꯗꯨꯅ BJPꯒꯤ MLAꯁꯤꯡ ꯔꯤꯂꯤꯐ ꯀꯦꯝꯞꯇ ꯂꯥꯛꯇꯨꯅ ꯑꯍꯤꯡ ꯂꯦꯛꯄ ꯉꯝꯂꯒꯗꯤ ꯃꯤꯅꯥꯏ ꯑꯣꯏꯔꯕꯁꯨ ꯑꯣꯏꯕꯤꯒꯦ ꯍꯥꯏꯅ ꯐꯣꯡꯗꯣꯛꯈ꯭ꯔꯦ꯫ ꯑꯣꯜ ꯃꯅꯤꯄꯨꯔ ꯗꯂꯤꯠ ꯗꯦꯕꯂꯞꯃꯦꯟꯠ ꯑꯦꯁꯣꯁꯤꯌꯦꯁꯟꯅ ꯁꯤꯟꯗꯨꯅ ꯁꯖꯤꯋꯥꯗ ꯍꯥꯡꯕ ꯄ꯭ꯔꯤꯐꯦꯕ꯭ꯔꯤꯀꯦꯇꯦꯗ ꯇꯦꯝꯄꯔꯔꯤ ꯁꯦꯜꯇꯔ ꯍꯣꯝꯗ ꯉꯔꯥꯡ ꯄꯥꯡꯊꯣꯛꯈꯤꯕ ꯅꯣꯡꯃꯒꯤ ꯑꯣꯏꯕ ꯃꯤꯐꯝꯗ MLA Th ꯂꯣꯀꯦꯁꯣꯔꯅ ꯃꯊꯛꯀꯤ ꯋꯥꯐꯝ ꯑꯁꯤ ꯐꯣꯡꯗꯣꯛꯈꯤꯕꯅꯤ꯫ ꯂꯩꯇ ꯂꯥꯏꯔꯕ ꯑꯃꯗꯤ ꯑꯋꯥ ꯑꯅꯥ ꯇꯥꯔꯕꯁꯤꯡꯒꯤꯗꯃꯛ ꯑꯦꯁꯣꯁꯤꯌꯦꯁꯟ ꯑꯁꯤꯅ ꯊꯥꯡꯖꯤꯜꯂꯛꯄ ꯈꯣꯡꯊꯥꯡꯁꯤꯡꯒꯤ ꯃꯇꯥꯡꯗ ꯃꯤꯐꯝ ꯑꯗꯨ ꯄꯥꯡꯊꯣꯛꯈꯤꯕꯅꯤ꯫ MLA ꯂꯣꯀꯦꯁꯣꯔꯅ ꯃꯈꯥ ꯇꯥꯔꯗꯨꯅ ꯍꯥꯏ, ꯔꯤꯂꯤꯐ ꯀꯦꯝꯞꯇ ꯃꯤꯑꯣꯏ ꯀꯌꯥ ꯂꯩ, ꯅꯨꯄꯥ ꯀꯌꯥ ꯑꯃꯗꯤ ꯅꯨꯄꯤ ꯀꯌꯥꯅꯣ ꯍꯥꯏꯅ ꯃꯔꯤ ꯂꯩꯅꯕꯁꯤꯡꯗ ꯍꯪꯕꯗ ꯄꯥꯎꯈꯨꯝ ꯄꯤꯌꯨ ꯌꯥꯗꯕꯒꯤ ꯊꯧꯗꯣꯛꯁꯤꯡ ꯊꯣꯛꯂꯛꯄ ꯂꯥꯏꯕꯛ ꯊꯤꯕꯅꯤ꯫ ꯁꯟꯒꯤ ꯃꯀꯣꯜꯒ ꯃꯥꯟꯅꯔꯕ ꯁꯦꯜꯇꯔ ꯍꯣꯝꯁꯤꯡꯗ ꯃꯤꯌꯥꯝꯅ ꯂꯩꯔꯤꯕ ꯑꯁꯤ BJP ꯂꯩꯉꯥꯛꯅ ꯊꯣꯛꯍꯟꯕꯅꯤ ꯍꯥꯏꯕ ꯑꯁꯤ ꯃꯃꯨꯠ ꯇꯥꯅ ꯈꯪꯃꯤꯟꯅꯕ ꯆꯪꯉꯤ꯫ ꯂꯥꯟꯖꯦꯟꯅꯗꯨꯅ ꯂꯩꯔꯤꯕ ꯃꯤꯌꯥꯝꯒꯤ ꯃꯤꯡꯗ ꯌꯥꯝꯂꯕ ꯁꯦꯟꯐꯝꯁꯤꯡ ꯍꯩꯅ ꯊꯣꯛꯂꯨꯕ ꯑꯗꯨꯅ ꯂꯩꯉꯥꯛ ꯁꯦꯝꯒꯦ ꯍꯥꯏꯕ ꯐꯥꯎꯕ ꯉꯝꯗꯅ ꯂꯥꯛꯂꯤ꯫ ꯍꯧꯖꯤꯛꯅ BJPꯒꯤ MLAꯁꯤꯡꯅ ꯂꯩꯉꯥꯛ ꯁꯦꯝꯅꯕ ꯁꯦꯟꯇꯔꯒꯤ ꯂꯨꯆꯤꯡꯕꯁꯤꯡꯗ ꯇꯛꯁꯤꯟꯅꯕ ꯗꯤꯜꯂꯤꯗ BJPꯒꯤ MLAꯁꯤꯡ ꯀꯦꯝꯞ ꯇꯧꯗꯨꯅ ꯂꯩꯔꯤꯕ ꯑꯁꯤ ꯅꯣꯛꯅꯤꯡꯕ ꯐꯥꯎꯏ꯫ ꯑꯃꯔꯣꯝꯗ ꯃꯤꯌꯥꯝꯅ ꯑꯁꯨꯛ ꯋꯥꯅ ꯍꯤꯡꯂꯤꯉꯩ ꯆꯩꯔꯛꯇ ꯃꯇꯦꯡ ꯄꯥꯡꯕꯤꯒꯦ ꯍꯥꯏꯅ ꯂꯥꯛꯄ ꯃꯤꯑꯣꯏꯁꯤꯡꯒꯤ ꯃꯔꯛꯇ ꯈꯨꯗꯣꯡꯆꯥꯕ ꯐꯪꯅꯕ ꯍꯣꯠꯅꯕ ꯁꯥꯁꯤꯟꯅꯕ ꯃꯤꯑꯣꯏ ꯀꯌꯥ ꯌꯥꯎꯔꯛꯄꯅ ꯃꯤꯌꯥꯝ ꯆꯦꯛꯁꯤꯟꯕ ꯇꯉꯥꯏ ꯐꯗꯦ꯫ ꯄꯦꯟꯁꯟ ꯄꯤꯅꯤ, ꯄꯣꯠ ꯆꯩ ꯄꯤꯅꯤ ꯍꯥꯏꯅ ꯂꯥꯛꯄꯁꯤꯡꯒꯤ ꯃꯔꯤ ꯃꯈꯣꯡ ꯅꯤꯡꯊꯤꯅ ꯈꯪꯗꯅ ꯏꯁꯥꯒꯤ ꯑꯥꯙꯥꯔ ꯑꯃꯗꯤ ꯈꯨꯌꯦꯛ ꯄꯤꯕꯤꯒꯅꯨ꯫ ꯅꯝꯊꯥꯛ ꯇꯧꯗꯨꯅ ꯁꯦꯜ ꯇꯥꯟꯅꯕ ꯍꯣꯠꯅꯔꯝꯕꯒꯤ ꯊꯧꯗꯣꯛ ꯀꯌꯥ ꯂꯩꯔꯦ ꯍꯥꯏꯅꯁꯨ MLA ꯂꯣꯀꯦꯁꯣꯔꯅ ꯐꯣꯡꯗꯣꯛꯈꯤ꯫ ꯊꯧꯔꯝ ꯑꯗꯨꯗ ꯁꯔꯨꯛ ꯌꯥꯈꯤꯕ AMDDAꯒꯤ ꯄ꯭ꯔꯁꯤꯗꯦꯟꯠ ꯗꯥꯛꯇꯔ ꯔꯥꯖꯦꯟ ꯑꯌꯥꯡꯕꯅ ꯍꯥꯏ, ꯂꯩꯕꯥꯛ ꯑꯁꯤꯒꯤ ꯂꯩꯇ ꯂꯥꯏꯔꯁꯤꯡ, ꯑꯋꯥ ꯑꯅꯥ ꯇꯥꯔꯕ ꯃꯤꯌꯥꯝꯁꯤꯡꯗ ꯄꯤꯔꯤꯕ ꯆꯥꯛꯊꯨꯡꯁꯤꯡ ꯑꯃꯠꯇ ꯆꯤꯠꯊꯗꯅ ꯐꯪꯅꯕ ꯑꯦꯁꯣꯁꯤꯌꯦꯁꯟ ꯑꯁꯤꯅ ꯊꯥꯡꯖꯤꯜꯂꯤꯕ ꯈꯣꯡꯊꯥꯡꯁꯤꯡ ꯃꯤꯌꯥꯝ ꯄꯨꯟꯅ ꯈꯪꯃꯤꯟꯅꯕ ꯆꯪꯏ꯫ ꯂꯩꯇ ꯂꯥꯏꯔꯁꯤꯡꯒꯤ ꯌꯨꯝ ꯁꯥꯅꯕ, ꯂꯧꯃꯤꯁꯤꯡꯒꯤ ꯍꯛ ꯃꯄꯨꯡ ꯐꯥꯅ ꯐꯪꯅꯕ ꯑꯃꯗꯤ ꯊꯕꯛ ꯐꯪꯗꯕ ꯅꯍꯥ ꯀꯌꯥ ꯊꯕꯛ ꯄꯤꯅꯕ ꯁꯦꯟꯇꯔꯗꯒꯤ ꯂꯩꯔꯤꯕ ꯆꯥꯛꯊꯨꯡꯁꯤꯡ ꯑꯁꯤ ꯂꯧꯕ ꯍꯩꯇ꯭ꯔꯕꯗꯤ ꯉꯁꯤ ꯑꯩꯈꯣꯏꯅ ꯋꯥꯔꯤꯕ ꯑꯁꯤ ꯀꯣꯛꯍꯟꯕ ꯉꯝꯂꯣꯏ꯫ ꯃꯤꯌꯥꯝꯒꯤ ꯐꯪꯐꯝ ꯊꯣꯛꯄ ꯁꯦꯟꯇꯔꯒꯤ ꯁꯦꯟꯊꯪꯁꯤꯡ ꯇꯥꯟꯅꯗꯨꯅ ꯃꯤꯃꯥꯟꯅꯅ ꯍꯤꯡꯕ ꯉꯝꯅꯕ ꯑꯦꯁꯣꯁꯤꯌꯦꯁꯟ ꯑꯁꯤꯅ ꯍꯣꯠꯅꯔꯤꯕ ꯑꯁꯤꯗ ꯂꯩꯇ ꯂꯥꯏꯔꯁꯤꯡꯒꯤꯗꯃꯛꯇ ꯂꯩꯔꯤꯕ ꯂꯨꯞ ꯈꯨꯗꯤꯡꯃꯛꯅ ꯃꯄꯨꯡ ꯐꯥꯅ ꯁꯧꯒꯠꯄꯤꯌꯨ ꯑꯃꯗꯤ ꯏꯝꯐꯥꯜ ꯏꯁ ꯗꯤꯁꯇ꯭ꯔꯤꯛꯀꯤ ꯑꯣꯏꯅ ꯌꯨꯝ ꯂꯩꯖꯗꯕ, ꯂꯝ ꯂꯩꯖꯗꯕꯁꯤꯡꯒꯤ ꯑꯃꯗꯤ ꯇꯣꯉꯥꯟ ꯇꯣꯉꯥꯟꯕ ꯂꯣꯟ ꯀꯌꯥ ꯄꯤꯊꯅꯕ ꯊꯕꯛ ꯄꯥꯏꯈꯠꯄ ꯍꯧꯔꯦ ꯍꯥꯏꯅꯁꯨ ꯔꯥꯖꯦꯟ ꯑꯌꯥꯡꯕꯅ ꯃꯈꯥ ꯇꯥꯅ ꯐꯣꯡꯗꯣꯛꯈꯤ꯫ ꯁꯤꯟꯃꯤꯁꯤꯡꯒꯤ ꯂꯥꯏꯁꯪ ꯑꯣꯏꯔꯤꯕ ꯂꯦꯕꯔ ꯗꯤꯄꯥꯔꯠꯃꯦꯟꯠ ꯃꯨꯁꯤ ꯃꯨꯁꯤ ꯇꯧꯔꯦ ꯍꯥꯏꯅ SKSMꯅ ꯐꯣꯡꯗꯣꯔꯛꯈ꯭ꯔꯦ꯫ ꯏꯟꯗꯤꯌꯥ ꯒꯚꯔꯟꯃꯦꯟꯠꯀꯤ ꯈ꯭ꯋꯥꯏꯗꯒꯤ ꯆꯥꯎꯕ ꯃꯤꯅꯤꯁꯇ꯭ꯔꯤꯁꯤꯡꯒꯤ ꯃꯅꯨꯡꯗ ꯑꯃ ꯑꯣꯏꯔꯤꯕ ꯃꯤꯅꯤꯁꯇ꯭ꯔꯤ ꯑꯣꯐ ꯂꯦꯕꯔꯅ ꯁꯤꯟꯃꯤꯁꯤꯡꯒꯤ ꯑꯣꯏꯕ ꯂꯣ ꯀꯌꯥ ꯏꯟꯐꯣꯔꯁ ꯇꯧꯗꯨꯅ ꯁꯤꯟꯃꯤꯁꯤꯡꯕꯨ ꯉꯥꯛꯂꯧ ꯄꯤꯗꯨꯅ ꯂꯥꯛꯂꯤ꯫ ꯂꯥꯏꯕꯛ ꯊꯤꯕꯗꯤ ꯃꯅꯤꯄꯨꯔ ꯒꯚꯔꯟꯃꯦꯟꯠꯀꯤ ꯑꯣꯏꯅꯗꯤ ꯁꯤꯟꯃꯤꯁꯤꯡꯒꯤ ꯂꯥꯏꯁꯪ ꯑꯣꯏꯔꯤꯕ ꯂꯦꯕꯔ ꯗꯤꯄꯥꯔꯠꯃꯦꯟꯠ ꯃꯨꯁꯤ ꯃꯨꯁꯤ ꯇꯧꯗꯨꯅ ꯁꯤꯟꯃꯤꯁꯤꯡꯒꯤ ꯌꯥꯏꯐ ꯊꯧꯔꯥꯡ ꯑꯃꯠꯇ ꯄꯥꯏꯈꯠꯄ ꯉꯝꯗꯕꯒꯤ ꯐꯤꯕꯝꯗ ꯂꯩꯔꯦ ꯍꯥꯏꯅ ꯁꯐꯥꯏ ꯀꯔꯃꯆꯥꯔꯤ ꯁꯪꯘ ꯃꯅꯤꯄꯨꯔ, SKSMꯅ ꯐꯣꯡꯗꯣꯔꯛꯂꯤ꯫ SKSꯅ ꯊꯥꯗꯣꯔꯛꯄ ꯆꯦꯔꯣꯜ ꯑꯃꯗ ꯃꯅꯤꯄꯨꯔꯒꯤ ꯑꯣꯏꯅ ꯂꯦꯕꯔ ꯗꯤꯄꯥꯔꯠꯃꯦꯟꯠ ꯑꯁꯤ ꯁꯨꯞꯅꯒꯤ ꯂꯦꯕꯔ ꯏꯟꯁꯄꯦꯛꯇꯔ ꯑꯅꯤꯈꯛꯇꯅ ꯆꯂꯥꯏꯔꯤ꯫ ꯂꯦꯕꯔ ꯑꯣꯐꯤꯁꯥꯔ ꯂꯩꯇꯦ꯫ ꯂꯦꯕꯔ ꯂꯣ 23 ꯍꯦꯟꯕꯒꯤ ꯑꯦꯄꯦꯂꯦꯠ ꯑꯣꯊꯣꯔꯤꯇꯤ ꯃꯁꯛ ꯈꯪꯗꯕꯇ ꯅꯠꯇꯅ 2021ꯗꯒꯤ ꯆꯠꯅꯔꯦ ꯍꯥꯏꯗꯨꯅ ꯃꯅꯤꯄꯨꯔ ꯒꯚꯔꯟꯃꯦꯟꯠꯅ ꯒꯦꯖꯦꯠ ꯅꯣꯇꯤꯐꯤꯀꯦꯁꯟ ꯊꯣꯛꯈ꯭ꯔꯕ Manipur Shop and Establishment Regulation of Employment and Conditions of Service Act 2021 ꯉꯁꯤ ꯐꯥꯎꯕ ꯔꯨꯜꯁꯤꯡ ꯃꯤꯌꯥꯝꯗ ꯐꯪꯍꯟꯕ ꯉꯝꯗ꯭ꯔꯤ꯫ ꯆꯍꯤ ꯑꯃꯗ ꯁꯨꯞꯅꯒꯤ ꯀꯦꯁ ꯑꯃ ꯑꯅꯤꯗꯪ ꯇꯉꯥꯏ ꯐꯗꯅ ꯋꯥꯀꯠꯐꯝ ꯑꯣꯏꯒꯗꯕ ꯂꯦꯕꯔ ꯀꯣꯔꯠ ꯂꯤꯡꯕ ꯉꯝꯗ꯭ꯔꯤ꯫ ꯏꯟꯗꯁꯇ꯭ꯔꯤꯌꯦꯜ ꯇ꯭ꯔꯤꯕ꯭ꯌꯨꯅꯦꯜ ꯃꯃꯤꯡꯇꯒꯤ ꯑꯣꯏꯔꯕꯁꯨ ꯂꯤꯡꯕ ꯉꯝꯗ꯭ꯔꯤ꯫ Industrial Dispute Act 1947, number 14 of 1947ꯒꯤ case ꯀꯌꯥ ꯁꯦꯀ꯭ꯔꯦꯇꯔꯤꯌꯦꯠ ꯂꯦꯕꯔ ꯗꯤꯄꯥꯔꯠꯃꯦꯟꯠꯇ ꯄꯦꯟꯗꯤꯡꯗ ꯂꯩꯔꯤ ꯍꯥꯏꯔꯤ꯫ ꯆꯦꯔꯣꯜꯁꯤꯅ ꯃꯈꯥ ꯇꯥꯔꯗꯨꯅ Trade Union Act 1926, November 16 of 1926 ꯑꯁꯤꯒꯤ ꯃꯈꯥꯗ ꯇ꯭ꯔꯦꯗ ꯌꯨꯅꯤꯌꯟꯁꯤꯡ ꯔꯦꯖꯤꯁꯇꯥꯔ ꯇꯧꯔꯤꯕ ꯑꯁꯤ ꯏꯟꯗꯁꯇ꯭ꯔꯤꯌꯦꯜ ꯍꯥꯔꯃꯣꯅꯤ ꯊꯝꯅꯅꯕꯅꯤ꯫ ꯏꯟꯗꯁꯇ꯭ꯔꯤꯌꯦꯜ ꯔꯤꯂꯦꯁꯟꯁ ꯐꯍꯟꯅꯕꯅꯤ ꯍꯥꯏꯕꯁꯤ ꯏꯟꯗꯁꯇ꯭ꯔꯤꯌꯦꯜ ꯁ꯭ꯇꯦꯠ ꯔꯤꯂꯦꯁꯟ ꯃꯦꯁꯤꯅꯔꯤ ꯑꯣꯏꯔꯤꯕ ꯂꯦꯕꯔ ꯗꯤꯄꯥꯔꯠꯃꯦꯟꯠꯅ ꯈꯪꯂꯝꯈꯤꯒꯗ꯭ꯔꯥ ꯍꯥꯏꯕꯁꯤ ꯑꯆꯧꯕ ꯋꯥꯍꯪ ꯑꯣꯏꯔꯤ꯫ ꯃꯁꯤꯒꯤ ꯈꯨꯗꯝꯗꯤ ꯍꯧꯖꯤꯛ ꯔꯦꯖꯤꯁꯇ꯭ꯔꯥꯔ ꯑꯣꯐ ꯇ꯭ꯔꯦꯗ ꯌꯨꯅꯤꯌꯟꯅ ꯆꯍꯤꯗ ꯇ꯭ꯔꯦꯗ ꯌꯨꯅꯤꯌꯟ ꯀꯌꯥ ꯔꯦꯖꯤꯁꯇꯔ ꯇꯧꯔꯤꯕꯒꯦ, ID act 1947ꯒꯤ ꯃꯈꯥꯗ ꯀꯟꯁꯤꯂꯦꯁꯟ ꯄ꯭ꯔꯣꯁꯤꯗꯤꯡ ꯀꯌꯥ ꯆꯠꯊꯈ꯭ꯔꯕꯒꯦ ꯍꯥꯏꯕꯁꯤ ꯄꯥꯎꯈꯨꯝ ꯐꯪꯈꯤꯒꯗ꯭ꯔꯥ ꯍꯥꯏꯕꯁꯤ ꯆꯤꯡꯃꯤꯁꯤꯡꯅ ꯍꯪꯅꯕ ꯋꯥꯍꯪ ꯑꯃꯅꯤ ꯍꯥꯏꯔꯤ꯫ ꯃꯃꯥꯡ ꯃꯃꯥꯡꯗ ꯄꯣꯂꯤꯇꯤꯀꯦꯜ ꯄꯥꯔꯇꯤꯁꯤꯡꯅ ꯂꯥꯜꯂꯝꯕ ꯑꯣꯏꯔꯕꯁꯨ ꯉꯁꯤꯒꯤ ꯄ꯭ꯔꯁꯤꯗꯦꯟꯠ ꯔꯨꯜ ꯂꯩꯉꯥꯛꯀꯤ ꯂꯥꯏꯔꯤꯛ ꯍꯩꯔꯕ ꯕ꯭ꯌꯨꯔꯣꯀ꯭ꯔꯦꯠ ꯑꯣꯐꯤꯁꯥꯔꯁꯤꯡꯅ ꯁꯦꯝꯗꯣꯛꯀꯗꯕ ꯅꯠꯇ꯭ꯔꯥ? ꯀꯨꯝꯖꯥ 2017ꯗꯒꯤ ꯍꯧꯖꯤꯛ ꯐꯥꯎꯕꯗ ꯆꯍꯤ ꯑꯁꯤꯒꯤ ꯍꯔꯥꯎ ꯀꯨꯝꯍꯩ ꯂꯥꯛꯄ ꯃꯇꯝꯗ ꯁꯤꯟꯃꯤꯁꯤꯡꯗ ꯕꯣꯅꯁ ꯄꯤꯍꯟꯅꯕ ꯂꯦꯕꯔ ꯗꯤꯄꯥꯔꯠꯃꯦꯟꯠꯅ ꯊꯣꯛꯂꯝꯕ ꯅꯣꯇꯤꯐꯤꯀꯦꯁꯟ ꯃꯦꯃꯣꯔꯦꯟꯗꯝꯁꯤꯡ ꯉꯁꯤꯗꯤ ꯇꯥꯕꯗꯤ ꯂꯥꯏꯔꯗꯅ ꯎꯕ ꯐꯥꯎꯕ ꯐꯪꯍꯟꯗ꯭ꯔꯤꯕ ꯑꯁꯤ ꯂꯦꯕꯔ ꯗꯤꯄꯥꯔꯠꯃꯦꯟꯠ ꯍꯤꯡꯂꯤꯕ꯭ꯔꯥ ꯍꯥꯏꯕꯁꯤ ꯍꯪꯐꯝ ꯊꯣꯛꯏ꯫ ꯀꯨꯝ ꯑꯃꯒꯤ ꯑꯃꯨꯛꯇꯪ ꯂꯥꯛꯄ ꯅꯤꯉꯣꯜ ꯆꯥꯛꯀꯧꯕ ꯀꯨꯝꯍꯩꯒꯤ ꯃꯃꯥꯡꯗ ꯁꯤꯟꯃꯤꯁꯤꯡꯗ ꯕꯣꯅꯁ ꯄꯤꯊꯣꯛꯍꯟꯅꯕ ꯅꯣꯇꯤꯐꯤꯀꯦꯁꯟ ꯃꯦꯃꯣꯔꯦꯟꯗꯝ ꯊꯣꯛꯄꯤꯗꯨꯅ ꯐꯦꯁꯇꯤꯚꯦꯜ ꯑꯁꯤꯒꯤ ꯃꯃꯥꯡꯗ ꯁꯤꯟꯃꯤꯁꯤꯡꯗ ꯕꯣꯅꯁ ꯄꯤꯊꯣꯛꯄꯤꯌꯨ ꯍꯥꯏꯅꯁꯨ ꯇꯛꯁꯤꯜꯂꯛꯂꯤ꯫ ꯆꯦꯔꯣꯜ ꯑꯁꯤꯅ ꯃꯈꯥ ꯇꯥꯔꯗꯨꯅ ꯅꯤꯌꯝ ꯆꯨꯝꯅ ꯂꯩꯉꯥꯛꯅ ꯈꯟꯈꯤꯕ ꯂꯦꯕꯔ ꯗꯤꯄꯥꯔꯠꯃꯦꯟꯠꯀꯤ ꯑꯣꯐꯤꯁꯔꯁꯤꯡꯗ ꯂꯦꯕꯔ ꯂꯣ ꯆꯂꯥꯏꯍꯟꯅꯕ ꯊꯕꯛ ꯊꯧꯔꯝꯁꯤꯡ ꯁꯤꯟꯅꯕꯤꯌꯨ, ꯃꯄꯥꯡꯒꯜ ꯀꯟꯈ꯭ꯔꯕ ꯁꯤꯟꯃꯤꯁꯤꯡꯕꯨ ꯉꯥꯛꯂꯧ, ꯄꯤꯔꯤꯕ ꯂꯦꯕꯔ ꯂꯣꯁꯤꯡ ꯐꯥꯒꯤ ꯇꯥꯍꯟꯅꯕ ꯂꯦꯕꯔ ꯗꯤꯄꯥꯔꯠꯃꯦꯟꯠꯅ ꯁꯤꯟꯕꯤꯒꯅꯨ, ꯅꯍꯥꯅ ꯃꯥꯏꯕ ꯁꯥꯕ ꯃꯪ ꯊꯜꯂꯤ ꯍꯥꯏꯕ ꯄꯥꯎꯔꯧ ꯂꯦꯕꯔ ꯗꯤꯄꯥꯔꯠꯃꯦꯟꯠꯅ ꯅꯤꯡꯁꯤꯡꯕꯤꯌꯨ, ꯀꯨꯝ ꯄꯨꯔꯕ ꯊꯕꯛꯁꯤꯡ ꯂꯣꯏꯅꯕ ꯉꯝꯂꯣꯏꯗꯕ ꯑꯣꯏꯔꯕꯗꯤ ꯂꯦꯕꯔ ꯗꯤꯄꯥꯔꯠꯃꯦꯟꯠꯇꯒꯤ ꯇ꯭ꯔꯥꯟꯁꯐꯔ ꯇꯧꯍꯟꯅꯕ ꯍꯣꯠꯅꯕꯤꯌꯨ ꯍꯥꯏꯅꯁꯨ SKSMꯅ ꯑꯥꯄꯤꯜ ꯇꯧꯔꯛꯂꯤ꯫ ꯄ꯭ꯔꯥꯏꯚꯦꯠ ꯄ꯭ꯔꯦꯛꯇꯤꯁ ꯇꯧꯔꯝꯕ ꯔꯤꯝꯁꯀꯤ ꯗꯣꯛꯇꯔ ꯈꯨꯗꯤꯡꯃꯛ ꯈꯨꯠ ꯊꯥꯔꯒꯅꯤ ꯍꯥꯏꯅ KCP ꯇꯥꯏꯕꯪ ꯉꯥꯟꯕꯅ ꯐꯣꯡꯗꯣꯛꯈ꯭ꯔꯦ꯫ ꯔꯤꯝꯁꯀꯤ ꯗꯤꯔꯦꯛꯇꯔ, ꯃꯦꯗꯤꯀꯦꯜ ꯁꯨꯄꯔꯤꯟꯇꯦꯟꯗꯦꯟꯠ ꯑꯃꯗꯤ ꯃꯔꯤ ꯂꯩꯅꯕꯁꯤꯡꯅ ꯈꯨꯗꯛꯇ ꯆꯞ ꯆꯥꯕ ꯑꯦꯛꯁꯟ ꯂꯧꯗ꯭ꯔꯕꯗꯤ ꯂꯩꯁꯥꯡꯁꯤꯡꯅ ꯄ꯭ꯔꯥꯏꯚꯦꯠ ꯄ꯭ꯔꯦꯛꯇꯤꯁ ꯇꯧꯔꯝꯕ ꯔꯤꯝꯁꯀꯤ ꯗꯥꯛꯇꯔ ꯈꯨꯗꯤꯡꯃꯛ ꯈꯨꯠ ꯊꯥꯔꯒꯅꯤ꯫ ꯄ꯭ꯔꯥꯏꯚꯦꯠ ꯄ꯭ꯔꯦꯛꯇꯤꯁ ꯇꯧꯔꯝꯕ ꯔꯤꯝꯁꯀꯤ ꯗꯣꯛꯇꯔ ꯈꯨꯗꯤꯡꯃꯛꯁꯨ ꯑꯊꯨꯕꯗ ꯂꯨꯞꯇ ꯆꯪꯖꯔꯛꯇꯨꯅ ꯃꯔꯥꯜ ꯌꯥꯖꯒꯗꯕꯅꯤ ꯍꯥꯏꯅ ꯀꯪꯂꯩꯄꯥꯛ ꯀꯝꯃ꯭ꯌꯨꯅꯤꯁ꯭ꯠ ꯄꯥꯔꯇꯤ, KCP ꯇꯥꯏꯕꯪ ꯉꯥꯟꯕ ꯒ꯭ꯔꯨꯞꯅ ꯊꯥꯗꯣꯔꯛꯄ ꯆꯦꯔꯣꯜ ꯑꯃꯅ ꯐꯣꯡꯗꯣꯛꯈ꯭ꯔꯦ꯫ ꯃꯤꯁ ꯑꯦꯁꯤꯌꯥ ꯄꯦꯁꯤꯐꯤꯛ ꯏꯟꯇꯔꯅꯦꯁꯅꯦꯜ 2025ꯇ ꯗꯦꯅꯨꯕꯅ ꯃꯤꯁ ꯐꯣꯇꯣꯖꯦꯅꯤꯛ ꯇꯥꯈ꯭ꯔꯦ꯫ ꯅꯥꯀꯜ ꯑꯃꯔꯣꯝꯗꯅ ꯃꯤꯁ ꯁꯤꯔꯨꯏ ꯂꯤꯂꯤ ꯇꯥꯈꯤꯕꯤ ꯁꯥꯏꯁꯥ ꯃꯤꯁ ꯐ꯭ꯔꯦꯟꯗꯁꯤꯞ ꯏꯟꯇꯔꯅꯦꯁꯅꯦꯜꯗ ꯁꯔꯨꯛ ꯌꯥꯒꯗꯧꯔꯤ ꯍꯥꯏꯔꯤ꯫